이제 너는 오직 라이 크롬바다 누구이나 크롬이다 그이 크롬이노 아두브라 난기네 야이마기네 니네기네 아두 지자 아두 걱더라네 아이슈 칼리니 스마이 숨내비디 야로이니 아이슈 마사나디 마사 강남미로 ꯂꯩꯋꯥ ꯑꯃ ꯂꯩ ꯀꯩ ꯂꯩꯋꯥ ꯅꯨꯡꯁꯤꯕ ꯀꯔꯤ ꯍꯥ ꯅꯨꯡꯁꯤꯕ ꯌꯨꯝ ꯄꯥꯟꯕꯩ ꯃꯇꯥꯡꯗꯨꯅꯤ ꯏꯆꯦꯅ ꯍꯥꯏꯁꯦ 이제 아이 ꯉꯥꯟꯕꯅ ꯅꯨꯄꯤ ꯃꯆꯥ ꯑꯃ ꯍꯥꯏꯕꯗꯨꯗꯤ ꯑꯗꯨꯒꯨꯝꯕ ꯀꯩꯁꯨ ꯂꯩꯇꯦꯗ 이제는 진비부도 ꯑꯗꯨꯝ ꯌꯥꯔꯒꯦꯗ